ꯃꯇꯝ ꯑꯗꯨꯗ ꯎꯕ ꯐꯪꯍꯟꯕꯤꯌꯨ, ꯎꯕ ꯐꯪꯍꯟꯕꯤꯌꯨ꯫ ꯅꯍꯥꯛꯀꯤ ꯗꯔꯨꯗ ꯁꯣꯟꯖꯕꯅ ꯑꯆꯨꯝꯕ ꯂꯝꯕꯤ ꯇꯥꯛꯄꯤꯌꯨ꯫ ꯁꯐꯥꯑꯠꯀꯤ ꯃꯇꯝ ꯑꯗꯨꯗ ꯎꯕ ꯐꯪꯍꯟꯕꯤꯌꯨ, ꯎꯕ ꯐꯪꯍꯟꯕꯤꯌꯨ꯫ ꯏꯕꯨꯡꯉꯣ ꯅꯨꯡꯁꯤꯕꯒꯤ ꯁꯛꯇꯝ ꯆꯥꯡꯗꯝꯅꯤꯡꯉꯥꯏ ꯂꯩꯇꯦ꯫ ꯇꯔꯥꯃꯔꯤꯒꯤ ꯊꯥꯖꯗꯒꯤꯁꯨ ꯃꯥꯅ ꯍꯦꯜꯂꯤ ꯍꯥꯏ, ꯃꯥꯅ ꯍꯦꯜꯂꯤ ꯍꯥꯏ꯫ ꯁꯩꯁꯛ ꯁꯩꯊꯥꯖꯕ ꯑꯁꯤꯗ ꯃꯉꯥꯏ ꯍꯧꯔꯦ꯫ ꯁꯩꯁꯛ ꯁꯩꯊꯥꯖꯕ ꯑꯁꯤꯗ ꯃꯉꯥꯏ ꯍꯧꯔꯦ꯫ ꯅꯨꯡꯁꯤꯕ ꯆꯦꯡꯂꯧꯗꯤ ꯎꯖꯕ ꯐꯪꯍꯧꯗ꯭ꯔꯕ ꯑꯩꯈꯣꯏꯅ ꯅꯍꯥꯛꯀꯤ ꯗꯔꯨꯗ ꯁꯣꯟꯖꯕꯁꯤꯅ ꯀꯕꯨꯜ ꯇꯧꯕꯤꯌꯨ, ꯀꯕꯨꯜ ꯇꯧꯕꯤꯌꯨ꯫ ꯅꯨꯡꯁꯤꯕ ꯆꯦꯡꯂꯧꯗꯤ ꯎꯖꯕ ꯐꯪꯍꯧꯗ꯭ꯔꯕ ꯑꯩꯈꯣꯏꯅ ꯅꯍꯥꯛꯀꯤ ꯗꯔꯨꯗ ꯁꯣꯟꯖꯕꯁꯤꯅ ꯀꯕꯨꯜ ꯇꯧꯕꯤꯌꯨ, ꯀꯕꯨꯜ ꯇꯧꯕꯤꯌꯨ꯫ ꯏꯕꯨꯡꯉꯣ ꯅꯨꯡꯁꯤꯕꯒꯤ ꯁꯛꯇꯝ ꯆꯥꯡꯗꯝꯅꯤꯡꯉꯥꯏ ꯂꯩꯇꯦ꯫ ꯇꯔꯥꯃꯔꯤꯒꯤ ꯊꯥꯖꯗꯒꯤꯁꯨ ꯃꯥꯅ ꯍꯦꯜꯂꯤ ꯍꯥꯏ, ꯃꯥꯅ ꯍꯦꯜꯂꯤ ꯍꯥꯏ꯫ ꯌꯨꯇ꯭ꯌꯨꯕꯇ ꯂꯥꯏꯚ ꯇꯧꯔꯤ꯫ ꯃꯤ 16 49ꯗꯤ ꯌꯦꯡꯉꯤ꯫ ꯊꯥꯒꯠꯆꯔꯤ꯫ ꯏꯌꯥꯝꯕ ꯇꯥꯏꯈꯦꯟꯆꯟꯗꯒꯤ ꯌꯥꯝꯅ ꯄꯨꯛꯅꯤꯡ ꯅꯨꯡꯁꯤꯔꯕ ꯅꯥꯠ ꯃꯇꯦꯛ ꯑꯃ ꯇꯥꯔꯦ꯫ ꯅꯍꯥꯔꯣꯜ ꯔꯥꯏꯇꯔꯁ ꯐꯣꯔꯝ ꯑꯁꯥꯝꯅ ꯍꯟꯅ ꯍꯟꯅ ꯏꯌꯥꯝꯕ ꯇꯥꯏꯈꯦꯟꯕꯨ ꯊꯥꯒꯠꯆꯔꯤ꯫ ꯃꯊꯪ ꯑꯁꯤꯗꯤ ꯑꯩꯈꯣꯏꯅ ꯃꯇꯝ ꯀꯨꯏꯅꯗꯒꯤ ꯈꯧꯔꯥꯡꯅ ꯉꯥꯏꯔꯛꯄ ꯂꯥꯏꯔꯤꯛ ꯐꯣꯡꯕꯒꯤ, ꯂꯥꯏꯔꯤꯛ ꯃꯥꯏꯈꯨꯝ ꯍꯥꯡꯕꯒꯤ ꯊꯧꯔꯝ ꯑꯗꯨ ꯍꯧꯗꯣꯛꯂꯒꯅꯤ꯫ ꯉꯁꯤꯒꯤ ꯂꯥꯏꯔꯤꯛ ꯐꯣꯡꯕꯒꯤ ꯊꯧꯔꯝ ꯑꯁꯤꯒ ꯃꯔꯤ ꯂꯩꯅꯅ ꯑꯍꯃꯗ ꯍꯁꯥꯟꯅ ꯏꯕ ꯅꯪꯒꯤ ꯅꯤꯡꯁꯤꯡ ꯈꯨꯔꯥ ꯍꯥꯏꯕ ꯀꯥꯏꯕꯒꯤ ꯂꯥꯏꯔꯤꯛ ꯑꯁꯤ ꯍꯧꯖꯤꯛ ꯃꯥꯏꯈꯨꯝ ꯍꯥꯡꯖꯔꯦ꯫ ꯊꯥꯒꯠꯆꯔꯤ ꯑꯣꯖꯥ ꯊꯣꯛꯆꯣꯝ ꯕꯤꯁ꯭ꯋꯅꯥꯊ꯫ ꯉꯁꯤꯒꯤ ꯂꯥꯏꯔꯤꯛ ꯐꯣꯡꯕꯒꯤ ꯊꯧꯔꯝ ꯑꯁꯤꯒꯤ ꯃꯈꯥ ꯆꯠꯊꯔꯛꯄ ꯑꯣꯏꯅ ꯑꯏꯕ ꯑꯍꯃꯗ ꯍꯁꯟꯗꯒꯤ ꯑꯏꯕꯒꯤ ꯃꯔꯣꯜ ꯇꯥꯃꯤꯟꯅꯁꯤ ꯍꯥꯏꯅ ꯅꯍꯥꯔꯣꯜ ꯔꯥꯏꯇꯔ ꯐꯣꯔꯝ ꯑꯁꯥꯝꯅ ꯅꯤꯡꯁꯤꯡꯖꯔꯤ꯫ ꯊꯥꯒꯠꯆꯔꯤ ꯃꯌꯥꯝꯕꯨ꯫ ꯉꯁꯤꯒꯤ ꯅꯪꯒꯤ ꯅꯤꯡꯁꯤꯡ ꯐꯨꯔꯥ ꯀꯧꯕ ꯀꯥꯏꯕꯒꯤ ꯂꯥꯏꯔꯤꯛ ꯐꯣꯡꯕꯒꯤꯗꯃꯛ ꯅꯤꯡꯕꯤꯔꯤꯕ ꯉꯁꯤꯒꯤ ꯊꯧꯔꯝ ꯑꯁꯤꯒꯤ ꯆꯧꯕꯨꯔꯦꯟ ꯑꯣꯏꯕꯤꯔꯤꯕ ꯅꯤꯡꯉꯥꯏ ꯄꯟꯖꯕꯗ ꯏꯌꯥꯝꯕ ꯃꯍꯦꯁ ꯁꯥꯖꯤꯕꯝ, ꯂꯣꯏꯅꯅ ꯑꯏꯕ ꯁꯔ ꯗꯣꯛꯇꯔ ꯕꯤꯁ꯭ꯋꯅꯥꯊ, ꯂꯣꯏꯅꯅ ꯖꯅꯥꯕ ꯖꯍꯤꯔꯨꯗꯤꯟ, ꯂꯣꯏꯅꯅ ꯁ꯭ꯀꯨꯜ ꯑꯁꯤꯒꯤ ꯑꯣꯅꯔꯦꯕꯜ HM ꯃꯨꯍꯤꯕꯨꯔ ꯔꯍꯃꯥꯟ, ꯂꯣꯏꯅꯅ ꯗꯣꯛꯇꯔ ꯑꯍꯃꯗ ꯑꯂꯤ, ꯂꯦꯛꯆꯔꯔ, ꯁꯣꯅꯥꯏ MCD college. ꯂꯥꯏꯔꯤꯛ ꯏꯅꯤꯡꯕꯒꯤ ꯏꯈꯧ ꯂꯥꯡꯕ ꯑꯩꯉꯣꯟꯗ ꯉꯜꯂꯤꯉꯩꯗꯒꯤ ꯄꯣꯛꯂꯛꯈꯤ꯫ ꯃꯁꯤ ꯑꯩꯉꯣꯟꯗ ꯑꯜꯂꯥꯍ ꯇꯥꯂꯥꯅ ꯄꯤꯕꯤꯕ ꯒꯨꯟ ꯃꯆꯥ ꯑꯃꯅꯤ꯫ ꯃꯁꯤꯒꯤ ꯒꯨꯟ ꯑꯁꯤꯒꯤ ꯃꯍꯩ ꯑꯣꯏꯅ ꯑꯁꯨꯝ ꯇꯞꯅ ꯇꯞꯅ ꯏꯕ ꯍꯧꯖꯔꯛꯄꯅꯤ꯫ ꯏꯌꯔ 2000ꯗ ꯑꯩꯒꯤ ꯑꯍꯥꯟꯕ ꯅꯣꯚꯦꯜ ꯀꯊꯤꯅꯥ ꯊꯣꯛꯈꯤ꯫ ꯑꯗꯨꯒꯤ ꯃꯇꯨꯡꯗ ꯂꯣꯡ ꯒꯦꯞ ꯑꯃꯒꯤ ꯃꯇꯨꯡꯗ 2025ꯇ ꯋꯥꯔꯤ ꯃꯆꯥꯒꯤ ꯀꯂꯦꯛꯁꯟ ꯑꯃ ꯐꯣꯡꯖꯩ꯫ ꯑꯗꯨꯛ ꯌꯥꯝꯅ ꯒꯦꯞ ꯂꯩꯔꯝꯂꯤꯕꯗꯤ ꯁꯝ ꯐꯤꯅꯥꯟꯁꯤꯌꯦꯜ ꯔꯦꯁꯇ꯭ꯔꯦꯟ ꯂꯩꯈꯤ ꯃꯇꯝꯗꯨꯗ ꯗ꯭ꯔꯣꯞ ꯑꯣꯏꯈꯤꯌꯦ꯫ ꯑꯗꯨꯒꯤ ꯃꯇꯨꯡꯗ ꯉꯁꯤ ꯃꯤꯌꯥꯝꯒꯤ ꯈꯨꯠꯇ ꯈꯨꯠꯁꯤꯟꯅꯔꯤꯕ ꯅꯪꯒꯤ ꯅꯤꯡꯁꯤꯡ ꯐꯨꯔꯥ ꯑꯁꯤ ꯃꯇꯝ ꯃꯇꯝꯗ ꯑꯩꯅ ꯑꯗꯨꯝ ꯗꯥꯏꯔꯤ ꯑꯃ ꯑꯃꯗ ꯏꯁꯤꯟꯗꯨꯅ ꯊꯝꯕ ꯄꯔꯦꯡ ꯈꯔꯅꯤ꯫ ꯑꯁꯨꯝ ꯂꯤꯁꯥꯡ ꯁꯤꯠꯅ ꯏꯁꯤꯟꯗꯕ, ꯑꯗꯨꯝ ꯅꯤꯡꯁꯤꯡ ꯅꯤꯡꯁꯤꯡ ꯊꯣꯛꯄꯗ ꯏꯅꯤꯡꯕ ꯃꯇꯝꯗ ꯏꯈꯤꯕ ꯅꯚꯥꯏ ꯃꯆꯥ ꯑꯃ ꯑꯣꯏꯅ ꯃꯗꯨ ꯑꯩ ꯇꯨꯡꯗ ꯍꯥꯡꯒꯅꯤ ꯌꯦꯡꯕꯗ ꯃꯁꯤꯗꯤ ꯀꯥꯏꯕꯒꯨꯝꯅ ꯑꯃ ꯁꯦꯝꯕ ꯌꯥꯅꯤ, ꯀꯜꯄꯅꯥꯒꯤ ꯑꯣꯏꯕ ꯍꯥꯏꯗꯅ ꯃꯁꯤꯕꯨ ꯑꯃꯨꯛ ꯔꯤꯄ꯭ꯔꯤꯟꯠ ꯇꯧꯔꯒ ꯂꯥꯏꯔꯤꯛ ꯑꯁꯤ ꯑꯩꯈꯣꯏꯗ ꯄꯨꯊꯣꯛꯆꯕꯅꯤ꯫ ꯂꯥꯏꯔꯤꯛ ꯑꯁꯤ ꯉꯁꯤ ꯃꯤꯌꯥꯝꯒꯤ ꯃꯥꯡꯗ ꯊꯝꯕꯒꯤ ꯈꯨꯗꯣꯡꯆꯥꯕ ꯄꯤꯔꯝꯃꯤ꯫ ꯂꯇꯥꯔꯥꯅ ꯃꯁꯤ ꯉꯝꯍꯟꯕꯤꯔꯦ꯫ ꯃꯁꯤꯒꯤꯗꯃꯛꯇ ꯊꯥꯒꯠꯆꯔꯤ꯫ ꯂꯣꯏꯅꯅ ꯃꯤꯌꯥꯝꯅ ꯃꯁꯤ ꯂꯥꯏꯔꯤꯛ ꯑꯁꯤꯕꯨ ꯄꯥꯕꯤꯔꯒ ꯂꯥꯏꯔꯤꯛ ꯑꯁꯤꯒꯤ ꯊꯤꯝ, ꯑꯗꯨꯒ ꯃꯁꯤꯒꯤ ꯂꯥꯏꯔꯤꯛ ꯑꯁꯤꯗ ꯑꯩꯅ ꯐꯣꯡꯗꯣꯛꯆꯅꯤꯡꯂꯤꯕꯁꯦ ꯑꯩꯒꯤ ꯖꯁ ꯑꯣꯕꯖꯦꯛꯇꯤꯚ ꯑꯃꯠꯇꯅꯤ꯫ ꯃꯗꯨꯗꯤ ꯃꯤꯑꯣꯏꯕꯒꯤ ꯄꯨꯟꯁꯤꯁꯦ ꯂꯣ ꯑꯃꯗ ꯅꯠꯇ꯭ꯔꯒ ꯁꯨꯇ꯭ꯔ ꯍꯥꯏꯇꯥꯔꯦ, ꯐꯣꯔꯃꯨꯂꯥ ꯑꯃꯗ ꯍꯤꯡꯕ ꯑꯃ ꯆꯪꯉꯤ꯫ ꯐꯣꯔꯃꯨꯂꯥ ꯑꯃ ꯂꯩ, ꯃꯗꯨꯒꯤ ꯐꯣꯔꯃꯨꯂꯥ ꯐꯣꯂꯣ ꯇꯧꯔꯒꯗꯤ ꯄꯨꯟꯁꯤꯁꯤ ꯌꯥꯏꯐꯅ ꯂꯩ꯫ ꯑꯗꯨꯒ ꯄꯨꯟꯁꯤ ꯑꯁꯤꯅ ꯑꯩꯈꯣꯏꯒꯤ ꯇꯥꯏꯕꯪꯒꯤ ꯄꯨꯟꯁꯤ, ꯍꯧꯖꯤꯛꯀꯤ ꯄꯨꯟꯁꯤ ꯑꯁꯤꯅ ꯃꯤꯑꯣꯏꯕꯒꯤ ꯑꯔꯣꯏꯕ ꯄꯟꯊꯨꯡ ꯅꯠꯇꯦ ꯍꯥꯏꯕꯗꯨ ꯑꯩꯅ ꯃꯁꯤꯒꯤ ꯂꯥꯏꯔꯤꯛꯁꯤꯒꯤ ꯈꯨꯠꯊꯥꯡꯗ ꯇꯥꯛꯆꯩ꯫ ꯃꯁꯤꯒꯤ ꯂꯥꯏꯔꯤꯛꯁꯤ ꯄꯥꯕꯗ ꯃꯤꯅꯤꯡꯁꯤ ꯂꯧꯕꯗ ꯃꯁꯤꯒꯤ ꯂꯥꯏꯔꯤꯛ ꯑꯁꯤꯅ ꯀꯔꯤ ꯍꯥꯏꯔꯤꯁꯦ, ꯃꯁꯤ ꯇꯥꯛꯀꯅꯤ ꯍꯥꯏꯅ ꯊꯥꯖꯩ꯫ ꯁꯣ, ꯃꯁꯤꯒꯤ ꯂꯥꯏꯔꯤꯛꯁꯤ ꯐꯣꯡꯕꯤꯌꯨ ꯍꯥꯏꯕꯗ ꯌꯥꯕꯤꯔꯛꯈꯤꯕ ꯅꯍꯥꯔꯣꯜ ꯔꯥꯏꯇꯔꯁ ꯐꯣꯔꯝ, ꯅꯍꯥꯔꯣꯜ ꯔꯥꯏꯇꯔꯁ ꯐꯣꯔꯝ ꯑꯃꯁꯨꯡ ꯄ꯭ꯔꯦꯁꯤꯗꯦꯟꯠ ꯑꯣꯏꯕꯤꯔꯤꯕ ꯂꯨꯞ ꯑꯁꯤꯒꯤ, ꯁꯥꯍꯤꯇ꯭ꯌꯒꯤ ꯂꯨꯞ ꯑꯁꯤꯒꯤ ꯁꯥꯔ ꯂꯩꯔꯅꯤ꯫ ꯂꯣꯏꯅꯅ ꯂꯨꯞ ꯑꯁꯤꯒꯤ ꯊꯧꯄꯨꯔꯣꯏ ꯄꯨꯝꯅꯃꯛꯄꯨ ꯑꯩꯅ ꯊꯥꯒꯠꯆꯔꯤ꯫ ꯃꯈꯣꯏꯒꯤ ꯇꯧꯕꯗꯒꯤ ꯉꯁꯤ ꯂꯥꯏꯔꯤꯛ ꯑꯁꯤ ꯃꯤꯌꯥꯝ ꯃꯥꯡꯗ ꯈꯨꯠꯁꯤꯟꯅꯕꯗ ꯑꯃꯨꯛꯇꯪ ꯑꯩ ꯊꯥꯒꯠꯆꯔꯤ꯫ ꯃꯁꯤꯒ ꯂꯣꯏꯅꯅ ꯂꯥꯏꯔꯤꯛ ꯑꯁꯤ ꯑꯍꯥꯟꯕ ꯑꯣꯏꯅ ꯁꯛꯇꯥꯛꯈ꯭ꯔꯦ, ꯐꯣꯡꯈ꯭ꯔꯦ ꯃꯤꯌꯥꯝ ꯃꯥꯡꯗ ꯏꯝꯐꯥꯜꯗ ꯍꯧꯈꯤꯕ 25th December ꯏꯝꯐꯥꯜꯒꯤ ꯂꯥꯏꯔꯤꯛꯀꯤ ꯐꯣꯡꯕꯒꯤ ꯃꯅꯨꯡꯗ ꯑꯩꯉꯣꯟꯗ ꯃꯥꯏꯟꯗ ꯂꯩꯇ꯭ꯔꯦ ꯍꯧꯖꯤꯛ꯫ ꯑꯦꯁꯦꯝꯕ꯭ꯂꯤ ꯍꯣꯜ꯫ ꯑꯦꯁꯦꯝꯕ꯭ꯂꯤ ꯍꯣꯜꯗ ꯐꯣꯡꯈ꯭ꯔꯕ꯫ ꯁꯣ, ꯑꯗꯨ ꯐꯣꯡꯈꯤꯕꯗꯨꯒꯤ ꯚꯤꯗꯤꯑꯣ ꯀ꯭ꯂꯤꯞ ꯑꯃꯃꯨꯛ ꯂꯩ꯫ ꯉꯁꯤꯁꯤꯅ ꯑꯩꯈꯣꯏ ꯀꯁꯥꯔ ꯇꯝꯄꯥꯛꯇ, ꯑꯥꯗꯗꯤ ꯐꯣꯡꯈ꯭ꯔꯦ, ꯑꯗꯨꯕꯨ ꯑꯩ ꯏꯁꯥꯃꯛ ꯔꯤꯄ꯭ꯔꯖꯦꯟ ꯇꯧꯕ ꯌꯥꯗꯦ꯫ ꯃꯅꯤꯄꯨꯔꯒꯤ ꯁꯤꯆꯨꯋꯦꯁꯟ ꯂꯣ ꯑꯦꯟ ꯑꯣꯔꯗꯔ ꯁꯝꯊꯤꯡ ꯄ꯭ꯔꯣꯕ꯭ꯂꯦꯝ ꯑꯣꯏꯕꯁꯤꯗ ꯑꯩ ꯆꯠꯀꯦ ꯈꯜꯂꯝꯕ ꯉꯝꯈꯤꯗ꯭ꯔꯦ꯫ ꯑꯗꯨꯅ ꯃꯁꯤ ꯍꯟꯗꯛꯀꯤ ꯑꯩꯈꯣꯏ ꯀꯁꯥꯔ ꯇꯝꯄꯥꯛꯁꯤꯗ ꯑꯃꯨꯛꯀ ꯂꯥꯏꯔꯤꯛꯁꯤ ꯃꯅꯤꯄꯨꯔꯗ ꯐꯣꯡꯈ꯭ꯔꯒꯁꯨ ꯃꯁꯤ ꯀꯅꯥꯗꯁꯨ ꯑꯩ ꯈꯨꯗꯣꯜ ꯇꯝꯖꯗꯦ꯫ ꯑꯗꯨꯅ ꯉꯁꯤꯅ ꯑꯍꯥꯟꯕ ꯑꯣꯏꯅ ꯂꯥꯏꯔꯤꯛꯁꯤ ꯀꯅꯥ ꯇꯝꯖꯒꯦ꯫ ꯊꯥꯒꯠꯆꯔꯤ꯫ ꯑꯍꯃꯗ ꯍꯁꯟꯗꯒꯤ ꯂꯥꯏꯔꯤꯛꯀꯤ ꯇꯥꯃꯤꯟꯅꯔꯦ꯫ ꯃꯊꯪ ꯑꯁꯤꯗꯤ ꯉꯁꯤꯒꯤ ꯐꯣꯡꯂꯤꯕ ꯂꯥꯏꯔꯤꯛ ꯑꯁꯤꯃꯛ ꯔꯥꯏꯇꯔꯁ ꯐꯣꯔꯝ ꯑꯁꯥꯝꯒꯤ ꯃꯥꯏꯀꯩꯗꯒꯤ ꯉꯁꯤꯒꯤ ꯑꯣꯏꯅ ꯑꯏꯕꯒꯤ ꯃꯥꯏꯀꯩꯗꯒꯤ ꯁꯨꯞꯅꯒꯤ ꯂꯨꯄꯥ 100ꯅ ꯂꯥꯏꯔꯤꯛ ꯑꯁꯤ ꯐꯪꯕꯤꯒꯅꯤ꯫ ꯂꯣꯏꯅꯅ ꯂꯥꯏꯔꯤꯛ ꯑꯁꯤꯒꯤ ꯑꯁꯦꯡꯕ ꯃꯃꯜꯗꯤ ꯂꯨꯄꯥ 250ꯅꯤ꯫ ꯑꯗꯨꯒ ꯅꯍꯥꯔꯣꯜ ꯔꯥꯏꯇꯔꯁ ꯐꯣꯔꯝꯒꯤ ꯃꯥꯏꯀꯩꯗꯒꯤ ꯂꯨꯄꯥ 100ꯅ ꯉꯁꯤꯒꯤ ꯑꯣꯏꯅ ꯂꯧꯕꯤꯕ ꯌꯥꯒꯅꯤ ꯍꯥꯏꯕꯒꯤ ꯋꯥꯔꯣꯜ ꯑꯃ ꯑꯏꯕꯅ ꯊꯝꯕꯤꯔꯤ꯫ ꯃꯐꯝ ꯑꯗꯨ ꯑꯩꯅ ꯃꯥꯏꯀꯩ ꯊꯣꯛꯅ ꯑꯃꯨꯛ ꯅꯤꯡꯁꯤꯡꯖꯔꯤ꯫ ꯃꯊꯪ ꯑꯁꯤꯗꯤ ꯉꯁꯤꯒꯤ ꯅꯍꯥꯔꯣꯜ ꯔꯥꯏꯇꯔꯁ ꯐꯣꯔꯝ ꯑꯁꯥꯝꯅ ꯐꯣꯡꯂꯤꯕ ꯅꯪꯒꯤ ꯅꯤꯡꯁꯤꯡ ꯈꯨꯔꯥ ꯍꯥꯏꯕ ꯑꯃꯔ ꯍꯁꯟꯅ ꯏꯕ ꯂꯥꯏꯔꯤꯛ ꯑꯁꯤꯒꯤ ꯃꯔꯝꯗ ꯂꯥꯏꯔꯤꯛꯀꯤ ꯔꯤꯚ꯭ꯌꯨ ꯇꯧꯕ ꯑꯣꯏꯅ ꯑꯣꯖꯥ ꯑꯕꯗꯨꯜ ꯍꯃꯤꯗꯇꯒꯤ ꯋꯥꯍꯩ ꯈꯔ ꯇꯥꯃꯤꯟꯅꯔꯁꯤ꯫ ꯏꯀꯥꯏ ꯈꯨꯝꯅꯕ ꯃꯇꯤꯛ ꯆꯥꯔꯕ ꯉꯁꯤꯒꯤ ꯂꯥꯏꯔꯤꯛ ꯃꯥꯏꯈꯨꯝ ꯍꯥꯡꯕꯒꯤ ꯊꯧꯔꯝ ꯑꯁꯤꯒꯤ ꯄ꯭ꯔꯦꯁꯤꯗꯦꯟꯠ ꯑꯣꯏꯕꯤꯔꯤꯕ ꯑꯣꯖꯥ ꯔꯥꯖꯦꯁ ꯆꯥꯖꯕ, ꯆꯤꯐ ꯒꯦꯁꯀꯤ ꯐꯝꯗ ꯂꯩꯇꯦꯡꯕꯤꯔꯤꯕ ꯑꯣꯖꯥ ꯊꯣꯛꯆꯣꯝ ꯕꯤꯁ꯭ꯋꯅꯥꯊ, ꯑꯣꯖꯥ ꯖꯍꯤꯔꯨꯗꯤꯟ, ꯑꯣꯖꯥ ꯑꯦꯁ ꯃꯨꯍꯤꯕꯨꯔ ꯔꯍꯃꯥꯟ, ꯑꯣꯖꯥ ꯗꯥꯛꯇꯔ ꯕ꯭ꯔꯥꯍꯝ ꯇꯥꯂꯤꯛ, ꯑꯩꯒꯤ ꯃꯥꯡꯗ ꯂꯦꯡꯁꯤꯟꯕꯤꯔꯤꯕ ꯑꯣꯖꯥꯁꯤꯡ, ꯏꯆꯦ ꯏꯆꯜꯁꯤꯡ, ꯏꯀꯥꯏ ꯈꯨꯝꯅꯕꯗ ꯃꯇꯤꯛ ꯆꯥꯔꯕ ꯂꯝꯗꯝꯁꯤꯒꯤ ꯈꯪ ꯑꯍꯩꯁꯤꯡ, ꯉꯁꯤ ꯑꯩꯉꯣꯟꯗ ꯁꯤꯟꯅꯕꯤꯔꯤꯕ ꯂꯥꯏꯔꯤꯛ ꯑꯁꯤ ꯌꯥꯝꯅ ꯆꯥꯎꯕ ꯗꯥꯏꯇ ꯑꯃꯅꯤ꯫ ꯂꯥꯏꯔꯤꯛ ꯑꯃꯕꯨ ꯑꯦꯁꯦꯁꯃꯦꯟꯠ ꯇꯧꯕ ꯍꯥꯏꯕꯁꯤ ꯃꯁꯤ ꯑꯌꯨꯕ ꯑꯃꯒꯤ ꯅꯠꯆꯗꯦ꯫ ꯑꯗꯨꯕꯨ ꯂꯨꯞ ꯑꯃꯒꯤ ꯌꯥꯊꯪ ꯃꯈꯥꯗ ꯑꯩꯅ ꯃꯤꯌꯥꯝ ꯃꯃꯥꯡꯗ ꯋꯥꯐꯝ ꯈꯔꯗꯪ ꯊꯝꯖꯔꯤ꯫ ꯃꯁꯤꯅ ꯂꯥꯏꯔꯤꯛ ꯑꯁꯤꯒꯤ ꯑꯁꯦꯡꯕ ꯃꯁꯛꯅꯤ ꯍꯥꯏꯅꯗꯤ ꯂꯧꯕꯤꯒꯅꯨ꯫ ꯂꯥꯏꯔꯤꯛꯀꯤ ꯃꯤꯡ: ꯅꯪꯒꯤ ꯅꯤꯡꯁꯤꯡ ꯈꯨꯔꯥ꯫ ꯂꯥꯏꯔꯤꯛ ꯑꯁꯤ ꯄ꯭ꯔꯦꯝ ꯀꯥꯏꯕꯅꯤ꯫ ꯑꯏꯕ ꯑꯃꯔ ꯍꯁꯟ, ꯎꯔꯤꯄꯣꯛ ꯈ꯭ꯋꯥꯏ ꯕ꯭ꯔꯍ꯭ꯃꯄꯨꯔ, ꯕꯤꯔ ꯇꯤꯀꯦꯟꯗ꯭ꯔꯖꯤꯠ ꯐ꯭ꯂꯥꯏꯑꯣꯚꯔꯒꯤ ꯃꯅꯥꯛꯇ ꯂꯩꯕ ꯔꯦꯕꯤꯂꯦꯟ ꯀꯝꯃꯨꯅꯤꯀꯦꯁꯟꯒꯤ ꯄ꯭ꯔꯤꯟꯇꯤꯡ ꯗꯤꯕꯤꯖꯟꯗ ꯅꯝꯂꯒ ꯐꯤꯛꯁꯟ ꯑꯦꯟ ꯄꯣꯏꯇꯤꯛ ꯀ꯭ꯂꯕ ꯃꯅꯤꯄꯨꯔꯅ ꯍꯧꯈꯤꯕ ꯗꯤꯁꯦꯝꯕꯔꯒꯤ ꯇꯥꯡ 25ꯗ ꯃꯅꯤꯄꯨꯔꯒꯤ ꯑꯦꯁꯦꯝꯕ꯭ꯂꯤ ꯍꯣꯜꯗ ꯐꯣꯡꯗꯣꯛꯈꯤꯕꯅꯤ꯫ ꯑꯗꯨꯒ ꯉꯁꯤ ꯑꯁꯤꯅ ꯅꯍꯥꯔꯣꯜ ꯔꯥꯏꯇꯔꯁ ꯐꯣꯔꯝ ꯕꯁꯀꯥꯟꯒꯤꯅ ꯂꯥꯏꯔꯤꯛ ꯑꯁꯤꯒꯤ ꯃꯈꯨꯝ ꯍꯥꯡꯗꯣꯛꯆꯕꯅꯤ꯫ ꯂꯥꯏꯔꯤꯛ ꯑꯁꯤꯗ ꯂꯃꯥꯏ 81 ꯄꯥꯜꯂꯤ, ꯑꯗꯨꯒ ꯃꯍꯥꯛꯀꯤ ꯑꯁꯦꯡꯕꯒꯤ ꯄ꯭ꯔꯦꯝ ꯍꯥꯏꯕꯁꯤꯁꯨ ꯃꯇꯨꯡ ꯇꯥꯒꯗꯕꯅꯤ꯫ ꯑꯍꯃꯗ ꯍꯁꯟꯅ ꯏꯕ ꯅꯪꯒꯤ ꯅꯤꯡꯁꯤꯡ ꯈꯨꯔꯥ ꯃꯤꯡꯊꯣꯟꯕ ꯁꯩꯔꯦꯡ ꯂꯤꯁꯥꯡꯗ ꯊꯦꯡꯅꯔꯤꯕ ꯍꯤꯔꯝ꯫ ꯑꯩꯅ ꯉꯁꯤ ꯅꯩꯅꯖꯒꯗꯧꯔꯤꯕꯁꯤ ꯁꯩꯔꯦꯡ ꯑꯁꯤꯒꯤ ꯃꯥꯏꯀꯩ ꯑꯃꯈꯛꯇꯅꯤ꯫ ꯑꯩꯅ ꯂꯧꯈꯠꯆꯔꯤꯕꯁꯤ ꯑꯍꯃꯗ ꯍꯁꯟꯒꯤ ꯁꯩꯔꯦꯡ ꯑꯁꯤꯒꯤ ꯍꯤꯔꯝꯅꯤ ꯅꯩꯅꯖꯒꯗꯧꯔꯤꯕꯁꯤ꯫ ꯑꯇꯣꯞꯄ ꯃꯥꯏꯀꯩꯗꯤ ꯑꯩꯅ ꯑꯈꯪ ꯑꯍꯩꯁꯤꯡꯒꯤ ꯈꯨꯠꯇ ꯁꯤꯟꯅꯖꯔꯤ꯫ ꯉꯁꯤꯒꯤ ꯂꯥꯏꯔꯤꯛ ꯃꯇꯨꯝ ꯍꯥꯡꯕꯒꯤ ꯊꯧꯔꯝ ꯑꯁꯤꯒꯤ ꯁꯔꯨꯛ ꯑꯃ ꯑꯣꯏꯅ ꯑꯩꯅ ꯃꯤꯠꯌꯦꯡ ꯊꯝꯖꯒꯗꯧꯔꯤꯕꯁꯤ ꯑꯍꯃꯗ ꯍꯁꯟꯒꯤ ꯅꯪꯒꯤ ꯅꯤꯡꯁꯤꯡ ꯈꯨꯔꯥ ꯍꯥꯏꯕ ꯀꯥꯏꯕ ꯑꯁꯤꯒꯤ ꯃꯍꯥꯛꯅ ꯁꯥꯒꯠꯂꯛꯂꯤꯕ ꯍꯤꯔꯝ ꯑꯗꯨꯅꯤ꯫ ꯑꯍꯃꯗ ꯍꯁꯟꯅ ꯏꯕ ꯅꯪꯒꯤ ꯅꯤꯡꯁꯤꯡ ꯈꯨꯔꯥ ꯃꯤꯡꯊꯣꯟꯕ ꯁꯩꯔꯦꯡ ꯂꯤꯁꯥꯡꯗ ꯊꯦꯡꯅꯔꯤꯕ ꯍꯤꯔꯝ ꯅꯨꯡꯁꯤꯕ, ꯄ꯭ꯔꯦꯝ ꯍꯥꯏꯕꯁꯤ ꯅꯩꯅꯗ꯭ꯔꯤꯉꯩꯗ ꯁꯥꯍꯤꯇ꯭ꯌꯗ ꯄ꯭ꯔꯦꯝ ꯀꯥꯏꯕ ꯍꯥꯏꯕꯁꯤꯒꯤ ꯃꯇꯥꯡꯗ ꯋꯥꯍꯩ ꯈꯔ ꯊꯝꯍꯧꯕ ꯆꯨꯝꯒꯅꯤ꯫ ꯁꯥꯍꯤꯇ꯭ꯌ ꯍꯥꯏꯕꯁꯤ ꯖꯥꯇꯤ ꯑꯃꯒꯤ ꯁꯛꯌꯦꯡ ꯃꯤꯡꯁꯦꯜꯅꯤ꯫ ꯃꯇꯝ ꯃꯇꯝꯒꯤ ꯊꯧꯗꯣꯛ ꯋꯥꯊꯣꯛ ꯈꯨꯗꯤꯡꯃꯛꯀꯤ ꯃꯃꯤ ꯁꯥꯍꯤꯇ꯭ꯌꯒꯤ ꯄꯣꯠꯊꯣꯛꯁꯤꯡꯗ ꯇꯥꯗꯨꯅ ꯂꯩ꯫ ꯑꯁꯤꯒꯤꯁꯨ ꯃꯊꯛꯇ ꯁꯥꯍꯤꯇ꯭ꯌ ꯍꯥꯏꯕꯁꯤ ꯀꯕꯤꯁꯤꯡꯒꯤ ꯄꯨꯛꯅꯤꯡ ꯃꯤꯡꯁꯦꯜꯁꯨ ꯑꯣꯏꯕꯅ, ꯀꯕꯤꯁꯤꯡ ꯑꯗꯨꯒꯤ ꯃꯪ ꯑꯃꯁꯨꯡ ꯊꯋꯥꯏ ꯑꯣꯏꯔꯤꯕ ꯑꯄꯥꯝꯕ ꯀꯌꯥ ꯌꯦꯡꯗꯕ ꯌꯥꯗꯦ꯫ ꯅꯨꯡꯁꯤꯕ ꯍꯥꯏꯕꯁꯤ ꯑꯏꯕ ꯈꯨꯗꯤꯡꯃꯛꯅ ꯃꯇꯝ ꯑꯃꯗ ꯃꯁꯥ ꯃꯁꯥꯒꯤ ꯈꯨꯠꯏꯗ ꯁꯤꯖꯤꯟꯅꯕ ꯐꯤꯁꯣꯏ ꯑꯃꯅꯤ꯫ ꯃꯁꯤꯅ ꯃꯈꯣꯏꯒꯤ ꯄꯨꯟꯁꯤꯒꯤ ꯇꯥꯡꯀꯛ ꯀꯌꯥꯗ ꯑꯅꯧꯕ ꯑꯍꯣꯡꯕ ꯀꯌꯥ ꯄꯨꯔꯛꯈꯤꯕ ꯂꯩꯔꯦ꯫ ꯀꯕꯤ ꯄꯨꯝꯅꯃꯛ ꯍꯤꯔꯝ ꯑꯁꯤꯗ ꯕꯟꯗꯤ ꯑꯣꯏꯗꯨꯅ ꯑꯅꯧ ꯑꯅꯧꯕ ꯁꯟꯗꯗ ꯏꯔꯛꯏ, ꯁꯨꯔ ꯄꯥꯜꯂꯛꯏ꯫ ꯑꯗꯨꯕꯨ ꯂꯥꯏꯖ ꯏꯁꯤꯡꯒꯨꯝ ꯇꯔꯨ ꯇꯔꯨꯔꯤꯕ ꯋꯥꯐꯝꯗꯤ ꯅꯨꯡꯁꯤꯕꯒꯤ ꯇꯥꯏꯕꯪ ꯑꯁꯤ ꯅꯤꯡꯕ ꯊꯨꯡꯕ ꯉꯥꯛꯇꯅ ꯑꯣꯏꯗꯦ꯫ ꯄꯨꯟꯁꯤ ꯆꯨꯞꯄ ꯉꯥꯏꯗꯨꯅ ꯀꯧꯗꯨꯅ ꯂꯦꯟꯈꯤꯕ ꯀꯌꯥ, ꯀꯞꯇꯨꯅ ꯆꯠꯈꯤꯕ ꯀꯌꯥ, ꯑꯗꯨꯒ ꯀꯌꯥ ꯑꯃꯅ ꯄꯨꯝꯅꯃꯛ ꯍꯨꯟꯗꯣꯛꯂꯝꯗꯨꯅ, ꯀꯅꯥꯕꯨꯁꯨ ꯇꯥꯛꯂꯝꯗꯅ ꯑꯁꯤꯕꯒꯤ ꯇꯝꯄꯥꯛꯇ ꯆꯪꯖꯈꯤꯕꯁꯨ ꯃꯌꯥꯝ꯫ ꯀꯕꯤ ꯅꯠꯇ꯭ꯔꯒ ꯀꯂꯥꯀꯥꯔꯁꯤꯡꯅ ꯑꯁꯤꯒꯨꯝꯕ ꯅꯨꯡꯁꯤꯕꯒꯤ ꯍꯦꯟꯅ ꯆꯪꯊꯣꯟꯕ ꯐꯖꯔꯕ ꯁꯔꯨꯛ ꯑꯁꯤ ꯂꯧꯈꯠꯇꯨꯅ ꯆꯔꯤꯇ꯭ꯔ ꯁꯦꯝꯂꯛꯏ, ꯏꯁꯩ ꯁꯛꯂꯛꯏ, ꯀꯕꯤꯇꯥ ꯑꯣꯏꯅ ꯊꯣꯔꯛꯏ꯫ ꯃꯔꯝ ꯑꯗꯨꯅ ꯁꯥꯍꯤꯇ꯭ꯌꯒꯤ ꯖꯣꯅꯔ ꯀꯌꯥ ꯅꯩꯅꯔꯛꯄꯗ ꯉꯁꯤꯁꯨ ꯅꯨꯡꯁꯤꯕ ꯑꯁꯤ ꯑꯆꯧꯕ ꯍꯤꯔꯝ ꯑꯃ ꯑꯣꯏ꯫ ꯍꯤꯔꯝ ꯑꯁꯤꯗ ꯅꯪꯒꯤ ꯅꯤꯡꯁꯤꯡ ꯈꯨꯔꯥꯗ ꯇꯥꯔꯤꯕ ꯃꯃꯤꯁꯨ ꯌꯦꯡꯃꯤꯟꯅꯁꯤ꯫ ꯅꯤꯡꯕ ꯀꯥꯏꯕꯒꯤ ꯁꯨꯔꯅ ꯁꯩꯍꯧ ꯑꯣꯏꯗꯨꯅ ꯅꯨꯡꯁꯤꯕꯒꯤ ꯃꯥꯏꯀꯩ ꯑꯃꯕꯨ ꯂꯥꯠꯆꯟꯗꯨꯅ ꯄꯨꯛꯅꯤꯡꯒꯤ ꯃꯇꯥ ꯑꯃ ꯀꯕꯤꯅ ꯐꯣꯡꯗꯣꯛꯂꯛꯏ꯫ ꯀꯣꯠ, "ꯑꯩꯒꯤ ꯄꯨꯟꯁꯤ ꯁꯥꯔꯕ ꯂꯩꯉꯣꯏ ꯂꯩꯀꯪ ꯂꯥꯒꯤ ꯄꯥꯡꯈꯛꯅꯤ, ꯀꯨꯝꯖꯥ ꯅꯣꯡ ꯄꯨꯈꯠꯈ꯭ꯔꯕ꯫" ꯃꯁꯤ ꯀꯁꯥ ꯃꯌꯥꯝ ꯌꯦꯡꯉꯨ ꯑꯗꯨꯝ꯫ ꯑꯄꯥꯝ ꯅꯨꯡꯁꯤꯒꯤ ꯃꯍꯧꯁꯥ ꯀꯁꯥꯒꯤ ꯂꯧꯕꯨꯛ꯫ ꯈꯧꯔꯥꯡꯕ ꯉꯥꯎꯅꯔꯕ ꯊꯃꯣꯏꯅ ꯇꯧꯐꯝ ꯈꯪꯗꯕ ꯑꯃ ꯍꯦꯛꯅ ꯑꯀꯤ ꯇꯨꯖꯨꯡꯒꯤ ꯋꯥꯡꯃ ꯂꯥꯟꯈꯤꯗꯨꯅ ꯄꯨꯛꯅꯤꯡꯒꯤ ꯀꯁꯥꯔꯒꯤ ꯃꯐꯝ ꯂꯝꯗꯝꯁꯦ ꯁꯨꯃꯥꯏꯅ ꯇꯧꯏ꯫ ꯀꯁꯥꯔꯗꯅꯤ, ꯀꯁꯥꯔꯗ, I am in Cachar. ꯍꯪꯅꯤꯡꯉꯤ ꯃꯖꯅꯨꯗ ꯅꯨꯡꯁꯤꯕꯒꯤ ꯅꯨꯡꯁꯤ ꯃꯥꯏꯊꯣꯡ, ꯎꯅꯤꯡꯕꯒꯤ ꯃꯩꯆꯥꯛ ꯃꯩꯁꯥ ꯀꯜꯂꯤ ꯀꯌꯥ꯫ ꯈꯥꯡꯈꯤ ꯑꯋꯥꯕ ꯀꯌꯥ, ꯁꯨꯞꯅꯒꯤ ꯑꯃꯨꯛꯇꯪ ꯎꯅꯅꯤꯡꯕꯒꯤ ꯑꯁꯥꯗ ꯐꯨꯕꯤꯈꯤ ꯃꯍꯥꯛꯄꯨ ꯏ ꯆꯦꯟꯊꯅ, ꯊꯠꯄꯗꯤ ꯉꯝꯈꯤꯗꯦ ꯑꯋꯥꯕ꯫ ꯄ꯭ꯔꯣꯒ꯭ꯔꯥꯝꯒꯤ ꯊꯣꯡ ꯊꯥꯛꯄꯒꯤ ꯁꯛꯇꯝꯅꯤ꯫ ꯑꯣꯖꯥ, ꯑꯣꯖꯥ, ꯑꯣꯖꯥ꯫ ꯚꯥꯏ, ꯁꯤ ꯅꯅꯥꯎꯅꯅꯤ꯫ ꯂꯥꯎꯗꯅ꯫ ꯄ꯭ꯔꯣꯒ꯭ꯔꯥꯝ ꯊꯣꯡ ꯉꯁꯤ ꯄ꯭ꯔꯣꯒ꯭ꯔꯥꯝꯁꯦ ꯄꯦꯜꯍꯜꯂꯦ ꯑꯩꯕꯨ, ꯇꯁꯦꯡꯅ ꯄꯦꯜꯍꯜꯂꯦ꯫ ꯃꯤꯑꯣꯏ ꯄꯣꯛꯄ ꯅꯨꯡꯉꯥꯏꯕ ꯃꯁꯤꯗꯒꯤ ꯍꯦꯟꯕ ꯀꯔꯤꯅꯣ? ꯑꯩꯒꯤ ꯄꯨꯟꯁꯤꯒꯤ ꯍꯥꯡꯂꯕ ꯑꯇꯤꯌꯥ ꯂꯩ꯫ ꯄꯨꯛꯅꯤꯡ ꯋꯥꯈꯜꯒꯤ ꯃꯇꯥꯁꯤꯡ ꯏꯌꯦꯛ ꯌꯦꯛꯇꯨꯅ ꯀꯕꯤꯅ ꯅꯤꯡꯕ ꯀꯥꯏꯕꯒꯤ ꯁꯩꯍꯦꯛ ꯄꯨꯕ ꯁꯨꯔ ꯀꯌꯥꯁꯨ ꯄꯥꯜꯂꯛꯏ꯫ ꯌꯦꯡꯂꯨ ꯌꯦꯡꯂꯨꯕꯗ ꯐꯖꯕꯒꯤ ꯐꯖꯕ ꯉꯥꯛ ꯑꯣꯏꯕ, ꯅꯨꯡꯁꯤꯕ ꯉꯥꯛ ꯑꯣꯏꯕ, ꯑꯋꯥꯡꯕ ꯈꯨꯔꯥꯗ ꯂꯥꯟꯅ ꯃꯤꯍꯧꯗꯅ ꯃꯁꯥꯕꯤ ꯐꯠꯇꯕꯨ ꯄꯥꯝꯖꯔꯨꯕ ꯑꯗꯨꯕꯨ ꯈꯨꯗꯛꯇ ꯑꯃꯨꯛ ꯃꯗꯨꯅ ꯄꯨꯟꯁꯤ ꯇꯣꯂꯣꯝꯕ ꯑꯣꯏꯒꯗ꯭ꯔꯥ ꯍꯥꯏꯕꯒ ꯂꯣꯏꯅꯅ ꯍꯧꯈꯤꯕ ꯃꯇꯝ ꯄꯥꯝꯃꯨꯖꯕꯒ ꯂꯣꯏꯅꯅ ꯑꯍꯣꯡꯕ ꯑꯃꯠꯇ ꯂꯥꯛꯈꯤꯗ꯭ꯔꯕ ꯀꯕꯤꯒꯤ ꯄꯨꯟꯁꯤꯗ ꯂꯥꯛꯑꯣ꯫ ꯀꯩꯅꯣ ꯑꯣꯖꯥ? ꯀꯅꯥ ꯑꯃ? ꯂꯥꯛꯑꯣ, ꯆꯪꯉꯨ, ꯃꯤ ꯉꯥꯏꯔꯦ꯫ ꯉꯥꯏꯕ ꯅꯠꯇꯦ, ꯂꯦꯡꯌꯥꯟ ꯐꯤ ꯉꯥꯏ ꯂꯩꯔꯝꯅꯤ꯫ ꯌꯨꯇ꯭ꯌꯨꯕꯇ ꯂꯥꯏꯚ ꯇꯧꯊꯣꯛꯄꯅꯤꯗ, ꯀꯁꯥꯔ ꯂꯝꯗꯝ꯫ ꯆꯣ, ꯐꯝꯃꯨ ꯆꯣ, ꯅꯍꯥ ꯁꯦ, ꯃꯅꯨꯡꯗ꯫ ꯅꯣꯏ ꯄ꯭ꯔꯣꯒ꯭ꯔꯥꯝ ꯌꯥꯎꯕ ꯂꯥꯛꯏꯕ꯭ꯔꯥ? ꯍꯥ? ꯅꯣꯏ ꯐꯝꯃꯨꯔꯣ ꯑꯗꯨꯝ꯫ ꯆꯂꯣ, ꯐꯝꯃꯨ ꯆꯣ꯫ ꯉꯥ ꯐꯝꯁꯤꯜꯂꯣ꯫ ꯍꯩꯕ ꯆꯥꯕ ꯊꯛꯄꯁꯨ ꯌꯥꯎꯔꯤ꯫ ꯇꯧꯅꯨꯅ, ꯄ꯭ꯂꯤꯖ꯫ ꯉꯁꯤꯒꯤ ꯑꯦꯂꯦꯛꯁ ꯍꯣꯏ ꯂꯥꯛꯏ ꯁ꯭ꯀꯨꯜꯗ꯫ ꯑꯣꯖꯥ ꯂꯥꯛꯑꯣ꯫ ꯌꯨꯇ꯭ꯌꯨꯕꯇ ꯂꯥꯏꯚꯇ ꯊꯣꯛꯏꯅꯤ꯫ ꯃꯪꯕꯅꯤ ꯑꯩꯅ ꯇꯧꯗꯣꯔꯤꯁꯦ ꯍꯧꯖꯤꯛ꯫ ꯑꯃ ꯑꯣꯖꯥ ꯖꯃꯥꯜꯗꯤ? ꯀꯩꯅꯣ ꯈꯪꯗꯦꯅꯦ ꯇꯧꯔꯤꯁꯦ꯫ ꯀꯗꯥꯏꯅꯣ ꯆꯠꯂꯤꯁꯦ? ꯂꯥꯟꯗꯦ, ꯑꯩ ꯂꯥꯟꯗꯦ, ꯅꯪꯒꯤꯗꯃꯛ ꯃꯥꯡꯍꯟꯈꯤꯕ ꯃꯇꯝ꯫ ꯑꯣꯖꯥ ꯆꯥꯛ ꯏꯁꯤꯡ ꯌꯥꯎꯔꯤ, ꯐꯖꯅ ꯇꯧꯔꯝꯃꯤ꯫ ꯄꯨꯂꯥꯎ ꯇꯧꯔꯤꯃꯤ, ꯂꯣꯀꯦꯜ꯫ ꯇꯥꯏꯕꯪ ꯄꯨꯝꯕꯅ ꯃꯤꯍꯧꯔꯤꯕ ꯑꯃ ꯍꯦꯛꯅ ꯅꯨꯡꯁꯤꯕꯒꯤ ꯃꯍꯥꯃꯥꯌꯥꯗ ꯉꯥꯎꯖꯕꯕꯨ ꯄꯨꯟꯁꯤꯒꯤ ꯍꯜꯂꯛꯂꯔꯣꯏꯗꯕ ꯃꯇꯝ ꯈꯔ ꯃꯥꯡꯍꯟꯖꯕꯒꯨꯝ ꯀꯕꯤꯅ ꯑꯃꯨꯛꯁꯨ ꯁꯩꯊꯥꯔꯤ꯫ ꯀꯣꯠ, ꯌꯦꯟꯊꯣꯛꯂꯨꯔꯦ ꯇꯥꯡꯀꯛ ꯑꯃ ꯄꯨꯟꯁꯤꯒꯤ, ꯃꯃꯜ ꯌꯥꯎꯗꯅ ꯌꯦꯡꯂꯨꯔꯒꯗꯤ ꯍꯧꯈ꯭ꯔꯕ ꯄꯨꯟꯁꯤ ꯈꯥꯝꯕ ꯉꯝꯗꯦ ꯄꯤꯔꯥꯟ꯫ ꯑꯄꯪꯕꯅꯤ ꯃꯍꯥꯛ ꯑꯗꯣ ꯃꯁꯥꯒꯤ ꯑꯣꯏꯖꯕ ꯊꯥꯗꯣꯛꯇꯨꯅ ꯃꯇꯝ ꯃꯥꯡꯍꯜꯂꯤꯕ꯫ ꯂꯧꯁꯤꯡ ꯁꯤꯡꯕꯗꯤ ꯃꯍꯥꯛꯅꯤ ꯑꯆꯧ ꯄꯤꯁꯛ ꯈꯥꯏꯗꯅ ꯊꯧꯗꯥꯡ ꯑꯃ ꯄꯥꯏꯈꯠꯂꯤꯕ꯫ ꯄꯦꯖ 41꯫ ꯑꯃꯨꯛꯁꯨ ꯍꯥꯏꯔꯤ, ꯀꯣꯠ, ꯀꯩꯗꯧꯕꯩ ꯄꯥꯝꯃꯨꯖꯒꯗꯕ ꯑꯩꯒꯤ ꯄꯨꯟꯁꯤ ꯅꯪꯒꯨꯝꯕ ꯑꯃꯒꯤꯗꯃꯛ ꯀꯠꯊꯣꯛꯄꯗ, ꯑꯟꯀꯣꯠ꯫ ꯄꯦꯖ 56꯫ ꯅꯨꯡꯁꯤꯅꯕꯒꯤ ꯆꯥꯡ ꯑꯣꯟ ꯑꯣꯟꯗꯨꯅ ꯈꯦꯡꯈꯥꯡ ꯀꯌꯥꯗ ꯄꯤꯔꯛꯂꯤꯕ ꯆꯩꯅꯥ ꯑꯃꯁꯨꯡ ꯑꯋꯥꯕꯁꯤꯡ, ꯑꯑꯣꯟꯕꯁꯤꯡ ꯆꯥꯡ ꯇꯝ ꯇꯝꯗꯨꯅ ꯄꯨꯗꯨꯅ ꯂꯥꯛꯄꯒꯤ ꯆꯥꯡ ꯅꯥꯏꯕ ꯏꯍꯨꯜ ꯑꯃ ꯄꯨꯕ ꯉꯝꯖꯗꯕ, ꯑꯃꯔꯣꯝꯗꯅ ꯅꯤꯡꯕ ꯀꯥꯏꯕꯒꯤ ꯆꯩꯍꯦꯛ ꯀꯌꯥꯅ ꯁꯩꯊꯥꯔꯤꯕ ꯑꯍꯃꯗ ꯍꯁꯟꯒꯤ ꯅꯪꯒꯤ ꯅꯤꯡꯁꯤꯡ ꯈꯨꯔꯥꯒꯤ ꯁꯩꯔꯦꯡ ꯑꯃ ꯑꯅꯤꯈꯛ ꯅꯠꯇꯅ ꯍꯤꯔꯝꯁꯤ ꯅꯨꯡꯁꯤꯕꯅꯤ, ꯅꯨꯡꯁꯤꯕꯗ ꯁꯩꯊꯥꯕꯅꯤ꯫ ꯃꯁꯥꯅꯕꯨ ꯊꯦꯡꯅ ꯊꯦꯡꯅꯔꯨꯕ ꯇꯥꯟꯖꯥ ꯈꯔ ꯀꯜꯄꯅꯥꯅ ꯁꯥꯗꯣꯡ ꯑꯣꯏꯔꯒ ꯁꯩꯊꯥꯖꯕꯅꯤ꯫ ꯃꯥꯏꯀꯩ ꯑꯃꯔꯣꯝꯗꯅ ꯀꯕꯤꯅ ꯄꯨꯁꯤꯜꯂꯛꯂꯤꯕ ꯁꯤꯝꯕꯣꯜꯁꯤꯡ ꯑꯁꯤꯗꯤ ꯇꯥꯏꯕꯪ ꯄꯨꯝꯕꯒꯤ ꯂꯤꯖꯦꯟꯗꯔꯤ ꯂꯚ ꯁ꯭ꯇꯣꯔꯤ ꯑꯣꯏꯔꯕꯁꯨ, ꯃꯅꯤꯄꯨꯔꯤ ꯈꯨꯟꯅꯥꯏꯗ ꯊꯣꯛꯈꯤꯕ ꯑꯀꯣꯡꯖꯥꯝꯕ, ꯊꯑꯣꯏꯕꯤ, ꯍꯦꯟꯖꯨꯅꯍꯥ, ꯂꯥꯏꯄꯨꯔꯦꯝꯕꯤ, ꯎꯁꯃꯥꯟ ꯊꯝꯕꯥꯜꯕꯨ ꯁꯤꯝꯕꯣꯜ ꯑꯣꯏꯅ ꯄꯨꯈꯠꯂꯛꯇꯕꯁꯤꯅ ꯊꯝꯂꯛꯄ ꯋꯥꯍꯪ ꯈꯨꯗꯝ ꯈꯔꯗꯤ ꯂꯩꯒꯅꯤ꯫ ꯅꯨꯡꯁꯤꯕꯒꯤ ꯆꯦꯡꯂꯧ ꯁꯛꯇꯝ ꯅꯤꯡꯁꯤꯡꯗꯨꯅ ꯃꯥꯒꯤ ꯃꯋꯥꯍꯩ ꯃꯄꯥꯎ ꯇꯝꯖꯕ ꯍꯥꯏꯕꯁꯤ ꯎꯅꯕꯗꯒꯤ ꯍꯦꯟꯅ ꯅꯨꯡꯉꯥꯏꯖꯕ ꯐꯪꯏ꯫ ꯀꯥꯏꯅꯔꯕꯒꯤ ꯃꯇꯨꯡꯗ ꯎꯅꯕꯒꯤ ꯅꯨꯡꯉꯥꯏꯕꯗꯨ ꯈꯪꯂꯛꯄ ꯃꯇꯝꯗ ꯅꯨꯡꯁꯤꯕꯒꯤ ꯑꯁꯦꯡꯕ ꯁꯛꯇꯝ ꯊꯣꯛꯂꯛꯏ꯫ ꯍꯦꯟꯅ ꯐꯖꯕ ꯁꯨꯔ, ꯍꯦꯟꯅ ꯐꯖꯕ ꯏꯁꯩ, ꯍꯦꯟꯅ ꯐꯖꯕ ꯁꯩꯔꯦꯡ, ꯊꯃꯣꯏꯗ ꯄꯥꯟꯕ ꯑꯁꯦꯡꯕꯗꯤ ꯀꯥꯏꯅꯔꯕꯗꯨꯗ ꯅꯠꯇꯦ, ꯃꯤ ꯅꯪꯒꯤ ꯀꯔꯤ ꯁꯤꯠ ꯈꯥꯛꯏꯕ ꯍꯥꯏꯅ? ꯌꯥꯔꯣꯏ꯫ ꯀꯧꯔꯛꯑꯒꯦ꯫ ꯑꯁꯤꯒꯨꯝꯕ ꯐꯖꯔꯕ ꯅꯨꯡꯁꯤꯕꯒꯤ ꯁꯛꯇꯝ ꯑꯁꯤ ꯌꯦꯛꯄꯗ ꯑꯁꯩꯕꯁꯤꯅ ꯉꯁꯤ ꯐꯥꯎꯕ ꯆꯣꯛꯊꯕ ꯂꯩꯔꯛꯇ꯭ꯔꯤ꯫ ꯑꯍꯃꯗ ꯍꯁꯟꯁꯨ ꯑꯁꯩꯕꯁꯤꯡꯅ ꯉꯁꯤ ꯐꯥꯎꯕ ꯆꯣꯛꯊꯕ ꯂꯩꯔꯛꯇ꯭ꯔꯤ꯫ ꯑꯣꯖꯥ ꯐꯩꯖꯣꯜ ꯂꯥꯛꯑꯦ꯫ ꯑꯍꯃꯗ ꯍꯁꯟꯁꯨ ꯍꯥꯏꯔꯤꯕ ꯈꯨꯅꯥꯡ ꯇꯥꯔꯕ ꯈꯣꯡꯐꯝ ꯑꯁꯤꯗ ꯆꯠꯆꯕꯅꯤ꯫ ꯑꯅꯧꯕ ꯈꯨꯊꯥ ꯑꯃꯅꯤ꯫ ꯃꯥꯏ ꯄꯥꯛꯄ ꯑꯣꯏꯔꯁꯅꯨ꯫ ꯄꯨꯝꯅꯃꯛꯄꯨ ꯊꯥꯒꯠꯆꯔꯤ꯫ ꯑꯣꯖꯥ ꯐꯩꯖꯣꯜ ꯂꯥꯛꯑꯦ꯫ ꯆꯤꯌꯥꯔ ꯂꯩꯔꯦ꯫ ꯌꯥꯗꯦꯗ꯫ ꯌꯥꯗꯦ꯫ ꯁꯤꯒꯤ ꯀꯧꯔꯛꯎ꯫ ꯃꯤꯡ ꯀꯧꯔꯛꯎ꯫ ꯃꯊꯪ ꯑꯁꯤꯗꯤ ꯑꯩꯈꯣꯏꯅ ꯌꯥꯝꯅ ꯈꯧꯔꯥꯡꯅꯁꯨ ꯉꯥꯏꯖꯔꯝꯕ ꯖꯤꯔꯤꯕꯥꯝꯗꯒꯤ ꯂꯦꯡꯕꯤꯔꯛꯄ ꯑꯣꯖꯥ, ꯀꯕꯤ, ꯀ꯭ꯔꯤꯇꯤꯛ ꯑꯃꯁꯨꯡ ꯖꯔꯅꯦꯂꯤꯁ ꯑꯦꯐ ꯑꯍꯃꯗ ꯐꯝꯐꯝ ꯂꯥꯡꯗ ꯂꯦꯡꯁꯤꯟꯕꯤꯔꯤꯕ ꯅꯤꯡꯁꯤꯡꯖꯔꯤ꯫ ꯂꯣꯏꯅ ꯂꯣꯏꯅꯅ ꯑꯣꯖꯥꯕꯨ ꯈꯨꯗꯣꯜ ꯇꯝꯕꯤꯅꯕ ꯏꯀꯥꯏ ꯈꯨꯝꯅꯅ ꯅꯍꯥꯔꯣꯜ ꯔꯥꯏꯇꯔꯁ ꯐꯣꯔꯝꯒꯤ ꯃꯥꯏꯀꯩꯗꯒꯤ ꯈꯨꯗꯣꯜ ꯑꯆꯧꯕ ꯈꯨꯗꯣꯜ ꯑꯃ ꯇꯝꯕꯤꯅꯕ ꯅꯤꯡꯁꯤꯡꯖꯔꯤ꯫ ꯊꯧꯔꯝꯒꯤ ꯃꯈꯥ ꯆꯠꯊꯔꯛꯄ ꯑꯣꯏꯅ ꯑꯩꯈꯣꯏꯅ ꯉꯁꯤꯒꯤ ꯂꯦꯡꯕꯤꯔꯛꯂꯤꯕ ꯏꯀꯥꯏ ꯈꯨꯝꯅꯕ ꯃꯇꯤꯛ ꯆꯥꯔꯕ ꯄ꯭ꯔꯦꯁꯤꯗꯤꯌꯝ ꯃꯦꯝꯕꯔ ꯑꯣꯏꯕꯤꯔꯤꯕ ꯑꯩꯈꯣꯏ ꯑꯣꯖꯥꯁꯤꯡꯗꯒꯤ ꯋꯥꯐꯝ ꯈꯔ ꯃꯤꯌꯥꯝꯅ ꯇꯥꯃꯤꯟꯅꯒꯅꯤ꯫ ꯃꯔꯛ ꯊꯠꯅ ꯑꯩꯈꯣꯏꯒꯤ ꯑꯣꯖꯥꯁꯤꯡꯅ ꯃꯁꯥ ꯃꯁꯥꯒꯤ ꯋꯥꯐꯝ ꯊꯝꯗ꯭ꯔꯤꯉꯩꯗ ꯑꯩꯈꯣꯏꯒꯤ ꯂꯦꯡꯕꯤꯔꯛꯂꯤꯕ ꯒꯦꯁꯁꯤꯡꯅ ꯀꯔꯤꯒꯨꯝꯕ ꯋꯥꯐꯝ ꯈꯔ ꯊꯝꯕꯤꯅꯤꯡꯂꯕꯗꯤ ꯑꯇꯣꯞꯄ ꯑꯩꯈꯣꯏꯒꯤ ꯀꯩꯅꯣꯗ ꯂꯦꯡꯁꯤꯟꯕꯤꯔꯛꯎ꯫ ꯃꯁꯤꯒꯤ ꯊꯧꯔꯝ ꯑꯁꯤꯒꯤ ꯃꯇꯥꯡꯗ, ꯊꯧꯔꯝ ꯑꯁꯤꯒ ꯃꯔꯤ ꯂꯩꯅꯕ ꯋꯥꯐꯝ ꯈꯔ ꯂꯦꯡꯁꯤꯟꯕꯤꯔꯛꯎ꯫ ꯊꯧꯔꯝ ꯑꯁꯤ ꯃꯈꯥ ꯆꯠꯊꯖꯒꯦ꯫ ꯑꯩꯈꯣꯏꯅ ꯑꯩꯈꯣꯏꯒꯤ ꯉꯁꯤꯒꯤ ꯂꯦꯡꯕꯤꯔꯛꯂꯤꯕ ꯑꯣꯖꯥꯁꯤꯡꯗꯒꯤ, ꯑꯣꯖꯥꯁꯤꯡꯒꯤ ꯃꯔꯛꯇꯒꯤ ꯏꯍꯥꯟ ꯍꯥꯟꯕ ꯑꯣꯏꯅ ꯑꯩꯅ ꯑꯩꯈꯣꯏꯒꯤ ꯑꯣꯖꯥ ꯔꯍꯃꯠ ꯑꯂꯤꯗꯒꯤ ꯋꯥꯐꯝ ꯈꯔ ꯇꯥꯃꯤꯟꯅꯁꯤ꯫ ꯑꯁꯂꯥꯃꯨ ꯑꯂꯥꯏꯀꯨꯝ꯫ ꯅꯃꯁꯀꯥꯔ ꯑꯃꯁꯨꯡ ꯈꯪꯕꯤꯔꯛꯂꯤꯕ ꯃꯄꯨ ꯃꯃꯜ ꯇꯧꯖꯔꯤ꯫ ꯑꯍꯥꯟꯕꯃꯛꯇꯗ ꯑꯍꯥꯟꯕꯃꯛꯇꯗ ꯂꯩꯖꯔꯤꯕ ꯏꯀꯥꯏ ꯈꯨꯝꯅꯕ ꯃꯇꯤꯛ ꯆꯥꯔꯕ ꯆꯤꯐ ꯒꯦꯁ ꯑꯃꯁꯨꯡ ꯁꯥꯎꯟꯁꯤ ꯐꯠꯇ꯭ꯔꯤ꯫ ꯃꯐꯝ ꯑꯃ ꯑꯣꯏꯕꯤꯕ ꯄ꯭ꯔꯁꯤꯗꯦꯟ ꯑꯃꯁꯨꯡ ꯒꯦꯁ ꯑꯣꯐ ꯑꯣꯅꯔ ꯑꯃꯁꯨꯡ ꯑꯩ ꯑꯗꯨꯝ ꯃꯤꯒꯤꯗꯤ ꯌꯦꯡꯉꯦ, ꯁꯥꯎꯟꯁꯦ ꯐꯠꯇ꯭ꯔꯦ꯫ ꯊꯥꯎ꯫ ꯑꯊꯣꯏꯕ ꯆꯤꯡ ꯌꯦꯜꯂꯕ ꯑꯊꯣꯏꯕ ꯃꯇꯤꯛ ꯃꯒꯨꯟ ꯂꯩꯔꯕ ꯑꯣꯖꯥꯁꯤꯡ ꯑꯃꯁꯨꯡ ꯏꯃꯥ ꯏꯕꯦꯟ, ꯏꯆꯦ ꯏꯆꯟꯁꯤꯡꯒꯤ ꯃꯐꯝꯗ ꯋꯥꯍꯩ ꯃꯉꯥꯇꯪ ꯈꯟꯖꯔꯤ꯫ ꯉꯁꯤ ꯅꯍꯥꯔꯣꯜ ꯔꯥꯏꯇꯔꯁ ꯐꯣꯔꯝ ꯑꯁꯥꯝꯅ ꯂꯥꯏꯔꯤꯛ ꯐꯣꯡꯕꯒꯤ ꯊꯧꯔꯝ ꯑꯁꯤꯗ ꯂꯥꯏꯔꯤꯛꯀꯤ ꯃꯃꯤꯡ ꯑꯍꯃꯗ ꯍꯁꯟꯅ ꯐꯣꯡꯂꯤꯕ ꯅꯪꯒꯤ ꯅꯤꯡꯁꯤꯡ ꯈꯨꯔꯥ ꯍꯥꯏꯕ ꯂꯥꯏꯔꯤꯛ ꯑꯁꯤ ꯄꯥꯖꯔꯤ ꯑꯃꯁꯨꯡ ꯄꯥꯔꯒ ꯌꯥꯝꯅ ꯊꯨꯅ꯫ ꯑꯗꯨꯕꯨ ꯂꯥꯏꯔꯤꯛ ꯑꯁꯤꯒꯤ ꯅꯪꯒꯤ ꯅꯤꯡꯁꯤꯡ ꯈꯨꯔꯥ ꯍꯥꯏꯕ ꯃꯃꯤꯡ ꯑꯁꯤꯃꯛ ꯍꯦꯛ ꯐꯪꯕꯗ ꯂꯥꯏꯔꯤꯛ ꯌꯥꯝ ꯐꯖꯔꯒ ꯃꯥꯜꯂꯤ꯫ ꯑꯗꯨꯕꯨ ꯃꯥꯒꯤ ꯂꯥꯏꯔꯤꯛ ꯑꯁꯤ ꯍꯧꯖꯤꯛꯐꯥꯎꯗ ꯄꯥꯕꯤꯔ ꯄꯥꯕꯤꯔ ꯀꯥꯏꯅ ꯍꯥꯏꯔꯤ꯫ ꯑꯗꯨꯅ ꯂꯥꯏꯔꯤꯛ ꯑꯁꯤꯒꯤ ꯃꯇꯨꯡꯗ ꯉꯁꯥꯏꯒꯤ ꯁꯥꯍꯤꯇ꯭ꯌ ꯍꯥꯏꯕ ꯃꯇꯝꯗ ꯉꯁꯥꯏꯒꯤ ꯀꯥꯏꯕꯁꯤ ꯆꯪꯉꯤ꯫ ꯀꯥꯏꯕ, ꯀꯥꯏꯕ, ꯈꯟꯗ ꯀꯥꯏꯕ ꯑꯃꯁꯨꯡ ꯃꯍꯥ ꯀꯥꯏꯕ ꯍꯥꯏꯅ꯫ ꯈꯟꯗ ꯀꯥꯏꯕ, ꯑꯩꯈꯣꯏꯅ ꯀꯔꯤꯒꯨꯝꯕ ꯂꯥꯏꯔꯤꯛ ꯑꯃ ꯏꯕ ꯃꯇꯝꯗ ꯉꯁꯥꯏꯒꯤ ꯃꯥꯒꯤ ꯍꯥꯏꯔꯤꯕ ꯀꯥꯏꯕ, ꯃꯍꯥ ꯀꯥꯏꯕ ꯑꯁꯤꯒꯨꯝꯅ ꯑꯁꯤ ꯈꯪꯅ ꯏꯕ ꯇꯥꯔꯒꯗꯤ ꯉꯁꯥꯏꯒꯤ ꯑꯩꯈꯣꯏꯒꯤ